ꯑꯥꯔꯃꯤ ꯆꯪꯕ ꯊꯤꯡꯂꯨꯕ ꯃꯩꯔꯥ ꯄꯥꯏꯕꯤꯒꯤ ꯃꯊꯛꯇ ꯄꯨꯂꯤꯁꯅ FIR ꯂꯧꯈꯠꯈ꯭ꯔꯦ꯫ ꯀꯨꯀꯤ ꯅꯨꯄꯤꯁꯤꯡꯅ ꯊꯤꯡꯕꯗꯅ FIR ꯂꯧꯈꯠꯇꯦ, FIR ꯀꯛꯀꯗꯕꯅꯤ꯫ ꯀꯨꯝꯕꯤ ꯁꯦꯇꯨꯄꯨꯔꯗ ꯂꯩꯕ 2ꯁꯨꯕ ꯃꯍꯥ ꯔꯦꯖꯤꯃꯦꯟꯠꯀꯤ ꯄꯔꯁꯣꯅꯦꯜꯁꯤꯡꯅ ꯏꯊꯥꯏ ꯈꯨꯜ ꯇꯝꯅ ꯆꯪꯂꯛꯄꯗ ꯊꯤꯡꯂꯤꯕ ꯃꯥꯏꯀꯩ ꯑꯗꯣꯝꯒꯤ ꯃꯩꯔꯥ ꯄꯥꯏꯕꯤꯁꯤꯡꯒꯤ ꯃꯊꯛꯇ ꯃꯅꯤꯄꯨꯔ ꯄꯨꯂꯤꯁꯅ FIR ꯂꯧꯈꯠꯈ꯭ꯔꯦ꯫ ꯅꯨꯃꯤꯠ 3ꯅꯤꯒꯤ ꯃꯅꯨꯡꯗ FIR ꯀꯛꯊꯠꯇ꯭ꯔꯕꯗꯤ ꯑꯀꯟꯕ ꯈꯣꯡꯖꯪꯁꯤꯡ ꯆꯪꯁꯤꯜꯂꯒꯅꯤ ꯍꯥꯏꯅ ꯃꯩꯔꯥ ꯄꯥꯏꯕꯤꯁꯤꯡꯅ ꯐꯣꯡꯗꯣꯔꯛꯂꯤ꯫ ꯀꯨꯝꯕꯤ ꯑꯦꯁꯦꯝꯕ꯭ꯂꯤ ꯀꯟꯁꯇꯤꯇꯨꯌꯦꯟꯁꯤꯒꯤ ꯃꯩꯔꯥ ꯄꯥꯏꯕꯤꯁꯤꯡꯒꯤ ꯑꯄꯨꯟꯕ ꯃꯤꯐꯝ ꯑꯃ ꯀꯨꯝꯕꯤ ꯀꯩꯊꯦꯜꯗ ꯄꯥꯡꯊꯣꯛꯂꯕ ꯃꯇꯨꯡ ꯕꯤꯁꯅꯨꯄꯨꯔꯒꯤ DC, SP ꯑꯃꯁꯨꯡ ꯀꯨꯝꯕꯤ ꯄꯨꯂꯤꯁ ꯁ꯭ꯇꯦꯁꯟꯒꯤ OCꯗ ꯃꯦꯃꯣꯔꯦꯟꯗꯝ ꯄꯤꯁꯤꯟꯈ꯭ꯔꯦ꯫ ꯍꯤꯔꯝ ꯑꯁꯤꯒꯤ ꯃꯇꯥꯡꯗ ꯀꯨꯝꯕꯤ ꯀꯩꯊꯦꯜꯗ ꯄꯥꯡꯊꯣꯛꯄ ꯄꯥꯎꯃꯤꯁꯤꯡꯒ ꯎꯅꯕ ꯑꯃꯗ ꯋꯥ ꯉꯥꯡꯗꯨꯅ ꯏꯊꯥꯏ ꯅꯨꯄꯤꯆꯥ ꯑꯦꯁꯣꯁꯤꯌꯦꯁꯟꯒꯤ ꯁꯦꯀ꯭ꯔꯦꯇꯔꯤ ꯍꯥꯎꯕꯤꯖꯝ ꯏꯕꯦꯝꯅꯨꯡꯁꯤꯅ ꯍꯥꯏ, ꯃꯍꯥ ꯔꯦꯖꯤꯃꯦꯟꯠꯀꯤ ꯄꯔꯁꯣꯅꯦꯜꯁꯤꯡꯅ ꯍꯨꯔꯥꯜ ꯂꯣꯅꯥꯗ ꯆꯪꯂꯛꯇꯨꯅ ꯃꯩꯔꯥ ꯄꯥꯏꯕꯤꯁꯤꯡꯗ ꯎꯁꯤꯠ ꯊꯑꯣꯏꯗꯅ ꯇꯧꯔꯛꯄ, ꯀꯔꯦꯝ ꯀꯊꯥꯏꯅꯕꯒꯤ ꯊꯧꯑꯣꯡ ꯇꯧꯔꯛꯄꯗꯒꯤ ꯃꯩꯔꯥ ꯄꯥꯏꯕꯤꯁꯤꯡꯅ ꯃꯈꯣꯏꯕꯨ ꯅꯝꯗꯨꯅ ꯍꯜꯍꯟꯈꯤꯕꯒꯤ ꯃꯇꯥꯡꯗ ꯃꯅꯤꯄꯨꯔ ꯄꯨꯂꯤꯁꯅ ꯅꯨꯃꯤꯠ ꯑꯗꯨꯗ ꯌꯥꯎꯈꯤꯕ ꯃꯩꯔꯥ ꯄꯥꯏꯕꯤ ꯈꯔꯗ FIR ꯄꯥꯟꯗꯨꯅ ꯐꯥꯅꯅꯕ ꯍꯣꯠꯅꯔꯛꯄꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯀꯨꯝꯕꯤ ACꯒꯤ ꯂꯩꯔꯤꯕ ꯃꯩꯔꯥ ꯄꯥꯏꯕꯤ ꯃꯌꯥꯝꯅ ꯁꯔꯨꯛ ꯌꯥꯗꯨꯅ ꯉꯁꯤ ꯃꯤꯌꯥꯝ ꯄꯨꯟꯕꯅꯤ꯫ ꯃꯍꯥ ꯔꯦꯖꯤꯃꯦꯟꯠ ꯄꯔꯁꯣꯅꯦꯜꯁꯤꯡ ꯑꯗꯨꯅ ꯏꯔꯥꯡꯁꯨ ꯁꯨꯛꯂꯩ ꯂꯩꯇꯕ ꯏꯊꯥꯏ ꯂꯧꯀꯣꯟꯗ ꯂꯣꯟꯅ ꯆꯪꯁꯤꯜꯂꯛꯈꯤꯕꯅꯤ꯫ ꯃꯩꯔꯥ ꯄꯥꯏꯕꯤꯁꯤꯡꯅ ꯃꯈꯣꯏ ꯆꯪꯁꯤꯜꯂꯛꯇꯅꯕ ꯍꯥꯏꯕꯗ ꯃꯍꯥ ꯔꯦꯖꯤꯃꯦꯟꯠꯅ ꯃꯤꯅꯤꯠ 10 ꯂꯩꯔꯒ ꯆꯠꯂꯒꯦ, 20 ꯂꯩꯔꯒ ꯆꯠꯂꯒꯦ ꯍꯥꯏꯗꯨꯅ ꯉꯥꯏꯗꯨꯅ ꯂꯩꯅꯈꯤ꯫ ꯃꯇꯝ ꯑꯗꯨꯗ ꯃꯍꯥ ꯔꯦꯖꯤꯃꯦꯟꯠꯀꯤ ꯄꯔꯁꯣꯅꯦꯜꯁꯤꯡ ꯑꯗꯨꯅ ꯅꯨꯄꯤꯁꯤꯡꯅꯤ ꯍꯥꯏꯕꯒꯤ ꯃꯑꯣꯡꯗ ꯎꯁꯤꯠ ꯊꯑꯣꯏꯗꯅ ꯀꯔꯦꯝ ꯀꯊꯥꯏꯅꯕꯒꯤ ꯃꯑꯣꯡꯗ ꯃꯃꯤꯠ ꯐꯥꯛꯆꯤꯟꯕ, ꯃꯇꯤꯟ ꯁꯤꯠꯆꯤꯜꯂꯛꯄꯅꯆꯤꯡꯕ ꯀꯌꯥ ꯇꯧꯔꯛꯄꯗꯒꯤ ꯃꯩꯔꯥ ꯄꯥꯏꯕꯤꯁꯤꯡꯅ ꯃꯁꯥꯒꯤ ꯏꯖꯠ ꯀꯟꯖꯅꯕꯒꯤ ꯃꯈꯣꯏꯕꯨ ꯅꯝꯗꯨꯅ ꯇꯥꯟꯈꯤꯕꯅꯤ꯫ ꯑꯁꯤꯒꯨꯝꯕ ꯁꯤꯐꯥꯏꯁꯤꯡ ꯑꯁꯤꯒꯤ ꯃꯊꯣꯡ ꯍꯨꯛꯇꯕ ꯃꯇꯧ ꯑꯁꯤꯗ ꯃꯅꯤꯄꯨꯔ ꯄꯨꯂꯤꯁꯅ ꯀꯔꯤꯁꯨ ꯍꯥꯏꯗ꯭ꯔꯒ ꯃꯅꯤꯄꯨꯔ ꯀꯥꯏꯕ ꯌꯥꯔꯣꯏ ꯑꯃꯗꯤ ꯃꯁꯥꯒꯤ ꯂꯧ ꯉꯥꯛꯆꯔꯤꯕ ꯏꯃꯥ ꯃꯩꯔꯥ ꯄꯥꯏꯕꯤꯁꯤꯡꯗ ꯑꯣꯟꯁꯤꯟꯗꯨꯅ FIR ꯄꯥꯟꯗꯨꯅ ꯐꯥꯅꯅꯕ ꯀꯣꯏꯇꯥꯟ ꯇꯥꯟꯅꯕ ꯑꯁꯤ ꯈꯨꯗꯛꯇꯒꯤ ꯂꯦꯞꯀꯗꯕꯅꯤ꯫ FIR ꯑꯁꯤꯒꯤ ꯊꯧꯑꯣꯡ ꯑꯁꯤꯅ ꯃꯈꯣꯏꯕꯨ ꯊꯥꯖꯕ ꯉꯝꯗ꯭ꯔꯦ꯫ ꯃꯈꯣꯏꯁꯤꯡ ꯑꯁꯤ ꯃꯅꯤꯄꯨꯔꯗꯒꯤ ꯂꯧꯊꯣꯛꯄꯤꯈ꯭ꯔꯣ꯫ ꯂꯣꯏꯅꯅ ꯀꯔꯤꯒꯨꯝꯕ FIR ꯄꯥꯟꯕꯤꯒꯦ ꯍꯥꯏꯔꯒꯗꯤ ꯅꯥꯀꯜ ꯑꯅꯤꯃꯛ ꯀꯨꯀꯤꯒꯤ ꯃꯤꯑꯣꯏꯁꯤꯡꯅ ꯅꯠꯇ ꯑꯣꯏꯗꯕ ꯃꯆꯤꯟ ꯊꯤꯕ ꯀꯌꯥ ꯉꯥꯡꯂꯤꯕ ꯑꯗꯨ FIR ꯄꯥꯟꯗꯨꯅ ꯃꯤꯌꯥꯝ ꯈꯪꯅ ꯐꯥ ꯄꯨꯜꯂꯨ꯫ ꯃꯗꯨ ꯅꯠꯇꯗꯨꯅ ꯃꯩꯇꯩ ꯈꯛꯇꯗ ꯐꯥꯕ ꯄꯨꯟꯕ ꯇꯧꯒꯅꯤ ꯍꯥꯏꯕꯁꯤ ꯌꯥꯅꯤꯡꯗꯦ꯫ ꯅꯨꯃꯤꯠ 3ꯅꯤꯒꯤ ꯃꯇꯨꯡꯗ ꯃꯩꯔꯥ ꯄꯥꯏꯕꯤꯗ ꯄꯥꯜꯂꯤꯕ FIRꯁꯤꯡ ꯑꯁꯤ ꯀꯛꯊꯠꯇꯕ ꯇꯥꯔꯕꯗꯤ ꯃꯅꯤꯄꯨꯔꯗ ꯂꯩꯔꯤꯕ ꯃꯩꯔꯥ ꯄꯥꯏꯕꯤ ꯃꯌꯥꯝꯒ ꯑꯀꯟꯕ ꯈꯣꯡꯖꯪ ꯆꯪꯁꯤꯟꯅꯕ ꯁꯦꯝ ꯁꯥꯔꯦ ꯍꯥꯏꯔꯤ꯫ ꯉꯁꯤꯒꯤ ꯈꯣꯡꯖꯪ ꯑꯗꯨꯗ ꯁꯔꯨꯛ ꯌꯥꯈꯤꯕꯤ Unified Command and Control Committee ꯀꯨꯝꯕꯤꯒꯤ women ꯋꯤꯡꯒꯤ vice president W ꯁꯔꯗꯥꯅ ꯍꯥꯏ, ꯑꯁꯤꯒꯨꯝꯕ ꯃꯅꯤꯄꯨꯔꯒꯤ ꯉꯝꯈꯩ ꯀꯥꯏꯕ ꯌꯥꯔꯣꯏ, ꯃꯅꯤꯄꯨꯔꯕꯨ ꯀꯟꯒꯅꯤ ꯍꯥꯏꯗꯨꯅ ꯑꯆꯧꯕ ꯊꯧꯗꯥꯡ ꯂꯧꯔꯤꯕ ꯏꯃꯥ ꯃꯩꯔꯥ ꯄꯥꯏꯕꯤꯁꯤꯡꯗ ꯑꯣꯟꯁꯤꯟꯗꯨꯅ FIR ꯄꯥꯜꯂꯛꯇꯨꯅ ꯐꯥꯅꯅꯕ ꯀꯣꯏꯇꯥꯟ ꯇꯥꯟꯅꯔꯛꯄ ꯑꯁꯤ ꯂꯥꯏꯕꯛ ꯊꯤꯕꯅꯤ꯫ ꯏꯔꯥꯡꯁꯨ ꯂꯩꯇꯕ ꯃꯐꯝ ꯑꯃ ꯑꯣꯏꯔꯤꯕ ꯏꯊꯥꯏ ꯂꯧꯀꯣꯟꯗ ꯀꯔꯤ ꯃꯔꯝꯒꯤ ꯁꯤꯐꯥꯏꯁꯤꯡ ꯑꯗꯨꯅ ꯆꯪꯂꯛꯂꯤꯕꯅꯣ? ꯃꯈꯣꯏꯅ ꯇꯁꯦꯡꯅ ꯉꯥꯛꯄꯤꯒꯦ ꯍꯥꯏꯔꯒꯗꯤ ꯀꯨꯀꯤꯒ ꯇꯥꯏꯅꯕ ꯃꯐꯝꯁꯤꯡꯗ ꯉꯥꯛꯄꯤꯌꯨ꯫ ꯑꯁꯤꯒꯨꯝꯕ ꯃꯊꯣꯡ ꯍꯨꯛꯇꯕ ꯊꯕꯛ ꯀꯌꯥ ꯁꯤꯐꯥꯏꯁꯤꯡ ꯑꯁꯤꯅ ꯆꯠꯊꯔꯛꯄ ꯑꯁꯤꯅ ꯃꯈꯣꯏꯕꯨ ꯃꯤꯌꯥꯝꯅ ꯊꯥꯖꯕ ꯉꯝꯗ꯭ꯔꯦ꯫ ꯑꯁꯤꯒꯨꯝꯕ ꯊꯕꯛ ꯑꯁꯤ ꯑꯃꯨꯛ ꯍꯟꯅ ꯇꯧꯍꯟꯕꯤꯔꯛꯇꯅꯕ ꯂꯩꯉꯥꯛꯀꯤ ꯄꯨꯛꯅꯤꯡ ꯆꯤꯡꯁꯤꯟꯖꯔꯤ꯫ ꯂꯣꯏꯅꯅ ꯍꯤꯔꯝ ꯑꯁꯤꯒꯤ ꯃꯇꯥꯡꯗ ꯀꯨꯝꯕꯤ ACꯒꯤ ꯑꯄꯨꯟꯕ ꯃꯩꯔꯥ ꯄꯥꯏꯕꯤ ꯂꯨꯞꯅ SP Bishnupur ꯑꯃꯗꯤ OC ꯀꯨꯝꯕꯤꯗ ꯃꯦꯃꯣꯔꯦꯟꯗꯝ ꯑꯃ ꯄꯤꯁꯤꯜꯂꯒꯅꯤ꯫ ꯂꯣꯏꯅꯅ ꯑꯊꯨꯕ ꯃꯇꯝꯗ FIR ꯀꯛꯊꯠꯀꯗꯕꯅꯤ ꯍꯥꯏꯈꯤ꯫ ꯃꯤꯌꯥꯝꯒꯤ ꯈꯣꯡꯖꯪ ꯑꯗꯨꯗ ꯃꯩꯔꯥ ꯄꯥꯏꯕꯤꯗ ꯈꯨꯠ ꯊꯥꯕ ꯌꯥꯔꯣꯏ, ꯄꯨꯂꯤꯁꯅ ꯃꯩꯔꯥ ꯄꯥꯏꯕꯤ ꯐꯥꯕ ꯌꯥꯔꯣꯏ, FIR ꯍꯟꯗꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ, ꯃꯩꯔꯥ ꯄꯥꯏꯕꯤꯗ ꯄꯥꯜꯂꯤꯕ FIR ꯀꯛꯀꯗꯕꯅꯤ, ꯃꯩꯔꯥ ꯄꯥꯏꯕꯤ ꯀꯣꯔꯠꯇ ꯄꯨꯊꯣꯛꯄ ꯌꯥꯔꯣꯏ ꯍꯥꯏꯗꯨꯅ ꯊꯥꯕ ꯄ꯭ꯂꯦ ꯀꯥꯔꯗꯁꯤꯡ ꯁꯤꯖꯤꯟꯅꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯉꯁꯤꯒꯤ ꯈꯣꯡꯖꯪ ꯑꯗꯨꯗ ꯀꯨꯝꯕꯤ ACꯒꯤ ꯇꯣꯉꯥꯟ ꯇꯣꯉꯥꯟꯕ ꯃꯐꯝꯗꯒꯤ ꯂꯥꯛꯄ ꯃꯩꯔꯥ ꯄꯥꯏꯕꯤ ꯀꯌꯥꯅ ꯁꯔꯨꯛ ꯌꯥꯈꯤ꯫